ꯂꯩꯉꯥꯛꯀꯤ ꯃꯍꯩ ꯂꯣꯏꯁꯪꯁꯤꯡꯗ ꯑꯣꯖꯥ ꯑꯣꯏꯔꯤꯕ ꯑꯣꯖꯥꯁꯤꯡꯅꯁꯨ ꯑꯃꯨꯛ ꯄ꯭ꯔꯥꯏꯚꯦꯠ ꯁ꯭ꯀꯨꯜꯁꯤꯡꯁꯤꯗ ꯅꯀꯣꯏꯅꯅ ꯅꯠꯇ꯭ꯔꯒ ꯗꯥꯏꯔꯦꯛꯂꯤ ꯌꯥꯎꯁꯜꯂꯀꯥꯟꯗ ꯄ꯭ꯔꯥꯏꯚꯦꯠ ꯁ꯭ꯀꯨꯜꯁꯤꯡꯗ ꯃꯁꯥꯅ ꯏꯟꯈꯠꯂꯤꯕ ꯁ꯭ꯀꯨꯜꯁꯤꯡꯗ ꯍꯦꯟꯅ ꯏꯟꯇꯔꯦꯁ ꯂꯧꯔꯛꯄ ꯑꯁꯤ MSFꯅ ꯄ꯭ꯔꯦꯁ ꯀꯟꯐꯔꯦꯟꯁ ꯑꯃ ꯇꯧꯖꯔꯤꯕ ꯑꯁꯤ ꯌꯥꯝꯅ ꯇꯉꯥꯏꯐꯗꯕ ꯏꯗꯨꯀꯦꯁꯟꯒꯤ ꯀꯥꯡꯂꯣꯟꯗ ꯃꯅꯤꯡ ꯍꯜꯂꯛꯀꯗꯕ ꯑꯃꯈꯛ ꯂꯩꯕꯗꯒꯤ ꯃꯁꯤ ꯑꯩꯈꯣꯏꯅ ꯄ꯭ꯔꯦꯁ ꯀꯟꯐꯔꯦꯟꯁ ꯑꯁꯤ ꯆꯠꯊꯕꯅꯤ MSFꯅ ꯊꯝꯖꯅꯤꯡꯕ ꯋꯥꯐꯝꯗꯤ ꯑꯩꯈꯣꯏꯒꯤ ꯏꯗꯨꯀꯦꯁꯟ ꯍꯥꯏꯕꯁꯤ ꯈꯨꯟꯅꯥꯏꯁꯤꯒꯤ ꯆꯥꯎꯈꯠ ꯂꯝꯖꯦꯜ ꯑꯃꯗꯤ ꯃꯥꯂꯦꯝꯒꯤ ꯂꯩꯕꯥꯛꯁꯤꯡꯒ ꯀꯝꯄꯤꯌꯔ ꯇꯧꯕ ꯌꯥꯅꯕ ꯑꯃꯗꯤ ꯑꯑꯣꯟꯕ ꯑꯃ ꯄꯨꯔꯛꯅꯕꯒꯤ ꯌꯥꯝꯅ ꯇꯉꯥꯏꯐꯗꯕ ꯃꯆꯥꯛ ꯑꯃꯅꯤ ꯍꯥꯏꯅ ꯄ꯭ꯔꯤꯊꯤꯕꯤꯒꯤ ꯈꯨꯗꯤꯡꯃꯛꯅ ꯌꯥꯅꯔꯕ ꯋꯥꯐꯝ ꯑꯃꯈꯛꯅꯤ ꯑꯗꯨꯕꯨ ꯈꯨꯟꯅꯥꯏꯁꯤꯒꯤ ꯏꯗꯨꯀꯦꯁꯟꯒꯤ ꯀꯥꯡꯂꯣꯟꯗ ꯑꯩꯈꯣꯏꯅ ꯌꯦꯡꯖꯕ ꯃꯇꯝꯗ ꯃꯃꯥꯡꯉꯩꯗꯒꯤ ꯕ꯭ꯔꯤꯇꯤꯁꯀꯤ ꯂꯣꯏꯂꯝ ꯃꯈꯥꯗ ꯂꯩꯔꯝꯕ ꯁꯦꯟꯖꯥꯎ ꯄꯥꯏꯕ ꯃꯈꯣꯏꯅ ꯇꯧꯔꯝꯕ ꯁ꯭ꯀꯨꯜꯒꯤ ꯃꯑꯣꯡ ꯃꯇꯧ ꯑꯗꯨꯗꯒꯤ ꯃꯆꯦꯠ ꯑꯃꯈꯛ ꯂꯧꯔꯀꯥꯟꯗ ꯇꯧꯕꯒꯤ ꯃꯃꯤꯗ ꯑꯩꯈꯣꯏꯅ ꯇꯥꯏ ꯃꯁꯤ ꯃꯇꯝꯗꯨꯗ ꯑꯩꯈꯣꯏꯒꯤ ꯁꯦꯟꯖꯥꯎ ꯄꯥꯏꯕꯁꯤꯡꯅ ꯃꯁꯥꯒꯤ ꯏꯟꯇꯔꯦꯁꯇ ꯁ꯭ꯀꯨꯜꯁꯤꯡ ꯂꯤꯡꯈꯠꯇꯨꯅ ꯑꯩꯈꯣꯏꯒꯤ ꯕꯤꯖꯤꯅꯦꯁ ꯏꯟꯀꯝ ꯈꯔ ꯂꯥꯛꯅꯕꯒꯤꯗꯃꯛ ꯇꯧꯔꯝꯕꯗꯨ ꯉꯁꯤꯗꯤ ꯅꯣꯡꯃ ꯅꯣꯡꯃꯒꯤ ꯕ꯭ꯔꯤꯇꯤꯁꯅ ꯄꯥꯜꯂꯝꯕ ꯕ꯭ꯔꯤꯇꯤꯁꯀꯤ ꯃꯈꯥꯗ ꯑꯩꯈꯣꯏ ꯃꯇꯝꯗꯨꯒꯤ ꯅꯨꯡꯉꯥꯏ ꯌꯥꯏꯐꯅꯕ ꯇꯧꯔꯝꯕ ꯁꯤꯁꯇꯦꯝꯗꯨꯒ ꯄꯥꯡꯈꯛ ꯑꯣꯏꯔꯕ꯭ꯔꯥ ꯍꯥꯏꯕꯗꯨꯅꯤ ꯍꯥꯏꯕꯗꯤ ꯉꯁꯤꯒꯤ ꯁ꯭ꯀꯨꯜꯁꯤꯡ ꯄ꯭ꯔꯥꯏꯚꯦꯠ ꯁ꯭ꯀꯨꯜꯁꯤꯡ ꯃꯅꯤꯄꯨꯔꯒꯤ ꯀꯥꯆꯤꯟ ꯀꯣꯏꯌꯥ ꯁꯤꯟꯕ ꯊꯨꯡꯅ ꯃꯐꯝ ꯁꯤꯟꯕ ꯊꯨꯡꯅ ꯅꯣꯡꯃ ꯅꯣꯡꯃꯒꯤ ꯑꯩꯈꯣꯏ ꯍꯥꯡꯒꯠꯂꯛꯄ ꯃꯁꯤꯗ ꯑꯃꯨꯛ ꯑꯩꯈꯣꯏꯒꯤ ꯃꯍꯩ ꯂꯣꯏꯁꯪ ꯍꯥꯏꯕꯗꯤ ꯂꯩꯉꯥꯛꯀꯤ ꯃꯍꯩ ꯂꯣꯏꯁꯪꯁꯤꯡꯗ ꯑꯣꯖꯥ ꯑꯣꯏꯔꯤꯕ ꯑꯣꯖꯥꯁꯤꯡꯅꯁꯨ ꯑꯃꯨꯛ ꯃꯁꯤꯒꯨꯝꯕ ꯑꯩꯈꯣꯏ ꯁ꯭ꯀꯨꯜꯁꯤꯡꯁꯤꯗ ꯄ꯭ꯔꯥꯏꯚꯦꯠ ꯁ꯭ꯀꯨꯜꯁꯤꯡꯁꯤꯗ ꯅꯀꯣꯏꯅꯅ ꯅꯠꯇ꯭ꯔꯒ ꯗꯥꯏꯔꯦꯛꯂꯤ ꯌꯥꯎꯁꯜꯂꯀꯥꯟꯗ ꯁ꯭ꯀꯨꯜꯁꯤꯡꯗ ꯑꯩꯈꯣꯏ ꯍꯦꯟꯅ ꯄ꯭ꯔꯥꯏꯚꯦꯠ ꯁ꯭ꯀꯨꯜꯁꯤꯡꯗ ꯃꯁꯥꯅ ꯏꯟꯈꯠꯂꯤꯕ ꯁ꯭ꯀꯨꯜꯁꯤꯡꯗ ꯍꯦꯟꯅ ꯏꯟꯇꯔꯦꯁ ꯂꯧꯔꯛꯄ ꯑꯃꯗꯤ ꯃꯁꯥꯒꯤ ꯅꯅꯥꯏꯗ ꯀꯣꯆꯤꯡ ꯁꯦꯟꯇꯔ ꯑꯗꯒꯤ ꯑꯩꯈꯣꯏꯒꯤ ꯀꯣꯆꯤꯡ ꯁꯦꯟꯇꯔ ꯑꯃꯗꯤ ꯑꯩꯈꯣꯏ ꯇꯣꯉꯥꯟ ꯇꯣꯉꯥꯟꯕ ꯑꯩꯈꯣꯏꯒꯤ ꯏꯟꯁꯇꯤꯇ꯭ꯌꯨꯁꯟ ꯍꯥꯏꯕꯗꯤ ꯇ꯭ꯌꯨꯁꯟ ꯁꯦꯟꯇꯔꯁꯤꯡ ꯑꯩꯈꯣꯏ ꯍꯦꯟꯅ ꯃꯗꯨꯗ ꯐꯣꯀꯁ ꯄꯤꯔꯛꯑꯀꯥꯟꯗ ꯍꯦꯟꯅ ꯍꯥꯡꯉꯛꯄꯁꯤꯅ ꯃꯔꯝ ꯑꯣꯏꯔꯀꯥꯟꯗ ꯂꯩꯉꯥꯛꯀꯤ ꯃꯍꯩ ꯂꯣꯏꯁꯪꯁꯤꯡꯗ ꯌꯥꯝꯅ ꯑꯆꯧꯕ ꯆꯩꯊꯦꯡ ꯑꯃꯈꯛ ꯄꯤꯔꯛꯄ ꯃꯁꯤꯁꯨ ꯂꯩꯉꯥꯛꯅ ꯑꯩꯈꯣꯏ ꯃꯇꯝ ꯀꯌꯥꯗꯒꯤ ꯑꯊꯤꯡꯕ ꯂꯩꯔꯤꯕ ꯑꯁꯤ ꯑꯩꯈꯣꯏꯒꯤ CCS Conduct Rule 1964ꯗ ꯃꯌꯦꯛ ꯁꯦꯡꯅ ꯑꯗꯨꯃꯛ ꯄꯜꯂꯤ ꯃꯗꯨꯗ ꯄꯜꯂꯤꯕ ꯔꯨꯜ ꯅꯝꯕꯔ 1ꯒꯤ ꯀ꯭ꯂꯣꯖ ꯅꯝꯕꯔ 1ꯅ ꯈꯪꯍꯜꯂꯤ ꯃꯗꯨꯗꯤ ꯁꯕ ꯅꯝꯕꯔ 2ꯒꯤꯗ ꯌꯥꯎꯔꯤꯕ ꯄꯜꯂꯤꯕ ꯀꯟꯗꯤꯁꯟꯁꯤꯡꯒꯤ ꯃꯇꯨꯡ ꯏꯟꯅ ꯑꯩꯈꯣꯏ ꯂꯩꯉꯥꯛꯀꯤ ꯂꯣꯏꯁꯪꯗ ꯊꯕꯛ ꯇꯧꯔꯤꯕ ꯅꯠꯇꯅ ꯃꯥꯡꯖꯧꯅꯅ ꯂꯩꯉꯥꯛꯀꯤ ꯑꯌꯥꯕ ꯌꯥꯎꯗꯅ ꯐꯣꯡꯅ ꯅꯠꯇ꯭ꯔꯒ ꯂꯣꯟꯅ ꯂꯂꯣꯟ ꯏꯇꯤꯛ ꯑꯃꯗ ꯅꯠꯇ꯭ꯔꯒ ꯂꯂꯣꯟ ꯏꯇꯤꯛ ꯑꯃꯍꯦꯛꯇꯗ ꯊꯕꯛ ꯇꯧꯔꯣꯏꯗꯕꯅꯤ ꯍꯥꯏꯗꯨꯅ ꯂꯩꯉꯥꯛꯅ ꯑꯩꯈꯣꯏꯒꯤ ꯃꯇꯝꯗꯨꯒꯤ ꯀꯃꯤꯁꯅꯔ ꯏꯗꯨꯀꯦꯁꯟ ꯑꯦꯁ ꯃꯤꯡꯑꯣꯏ ꯍꯪꯒꯠꯆꯔꯕꯗ ꯑꯩꯁ ꯒ꯭ꯌꯥꯟ ꯄ꯭ꯔꯀꯥꯁꯅꯁꯨ 2022ꯒꯤ ꯑꯣꯛꯇꯣꯕꯔꯒꯤ ꯗꯦꯠ 10ꯗ ꯊꯣꯛꯈ꯭ꯔꯕꯅꯤ ꯃꯗꯨꯕꯨ ꯉꯁꯤꯒꯤ ꯑꯩꯈꯣꯏꯒꯤ ꯂꯩꯉꯥꯛꯀꯤ ꯃꯍꯩ ꯂꯣꯏꯁꯪꯁꯤꯡꯗ ꯑꯣꯖꯥ ꯑꯣꯏꯗꯨꯅ ꯂꯩꯔꯤꯕꯁꯤꯡꯁꯤꯅ ꯃꯁꯥꯒꯤ ꯏꯟꯇꯔꯦꯁꯇ ꯃꯁꯥꯒꯤ ꯀꯥꯟꯅꯅꯕꯒꯤ ꯌꯦꯡꯂꯒ ꯀꯣꯆꯤꯡ ꯁꯦꯟꯇꯔꯁꯤꯡ ꯑꯃꯗꯤ ꯇꯣꯉꯥꯟ ꯇꯣꯉꯥꯟꯕ ꯏꯟꯁꯇꯤꯇ꯭ꯌꯨꯁꯟꯁꯤꯡ ꯍꯥꯡꯇꯣꯛꯑꯀꯥꯟꯗ ꯑꯩꯈꯣꯏꯒꯤ ꯁ꯭ꯀꯨꯜꯗꯨꯗ ꯃꯥꯅ ꯑꯣꯏꯖꯔꯤꯕ ꯁ꯭ꯀꯨꯜꯗꯨꯗ ꯍꯦꯟꯅ ꯐꯣꯀꯁ ꯄꯤꯕꯒꯤ ꯃꯍꯨꯠꯇ ꯃꯁꯥꯒꯤ ꯁꯦꯟꯗꯣꯡ ꯈꯔꯒꯤꯗꯃꯛ ꯌꯦꯡꯂꯒ ꯀꯣꯆꯤꯡ ꯁꯦꯟꯇꯔ ꯑꯃꯗꯤ ꯅꯥꯀꯣꯏꯅꯅ ꯁ꯭ꯀꯨꯜ ꯍꯥꯡꯕ ꯌꯥꯎꯁꯜꯂꯤꯕꯁꯤꯡ ꯑꯁꯤꯒꯤ ꯃꯊꯛꯇ ꯂꯩꯉꯥꯛꯅ ꯑꯊꯨꯕꯗ ꯃꯤꯠꯌꯦꯡ ꯆꯪꯒꯗꯧꯕꯅꯤ ꯃꯁꯤꯗ MSFꯅ ꯀꯩꯒꯨꯝꯕ ꯊꯦꯡꯅꯔꯒꯗꯤ ꯃꯃꯤꯡ ꯃꯊꯥꯒ ꯂꯣꯏꯅꯅ ꯃꯤꯌꯥꯝꯅ ꯈꯪꯍꯟꯒꯅꯤ ꯍꯥꯏꯕꯁꯤꯃ ꯑꯀꯟꯕ ꯋꯥ ꯑꯩ ꯊꯝꯖꯔꯤ ꯃꯈꯥ ꯇꯥꯔꯛꯄꯗ ꯃꯁꯤꯒꯨꯝꯕ ꯊꯧꯑꯣꯡ ꯑꯁꯤ ꯈꯨꯟꯅꯥꯏꯁꯤꯒꯤ ꯃꯥꯡꯅꯕ ꯑꯃꯈꯛ ꯑꯣꯏꯒꯅꯤ ꯑꯗꯨꯅ ꯑꯩꯈꯣꯏꯒꯤ ꯑꯣꯖꯥꯁꯤꯡꯅ ꯒꯃꯦꯟꯒꯤ ꯑꯣꯖꯥꯁꯤꯡꯅ ꯀꯣꯆꯤꯡ ꯇꯧꯔꯝꯕ ꯑꯃꯗꯤ ꯁ꯭ꯀꯨꯜ ꯅꯥꯀꯣꯏꯅꯅ ꯍꯥꯡꯕ ꯌꯥꯎꯔꯒꯗꯤ ꯃꯗꯨ ꯈꯨꯗꯛꯇ ꯇꯣꯛꯄꯤꯔꯒ ꯂꯩꯕꯥꯛꯁꯤꯒꯤ ꯈꯨꯟꯅꯥꯏꯁꯤꯒꯤ ꯍꯦꯟꯅ ꯃꯄꯨꯡ ꯐꯥꯅꯕ ꯃꯍꯩ ꯃꯁꯤꯡ ꯇꯥꯛꯄꯗ ꯂꯩꯉꯥꯛꯀꯤ ꯁ꯭ꯀꯨꯜꯁꯤꯡꯗ ꯃꯥꯏ ꯑꯣꯟꯁꯤꯟꯕꯤꯔꯒ ꯊꯕꯛꯁꯤꯡ ꯇꯧꯒꯗꯧꯅꯤ ꯍꯥꯏꯕꯁꯤꯅꯤ ꯃꯗꯨꯒꯤ ꯃꯇꯨꯡ ꯇꯥꯔꯛꯄꯗ ꯑꯩꯈꯣꯏꯒꯤ ꯗ ꯔꯥꯏꯠ of Children to Free Education Compulsory Act 2009 ꯑꯁꯨ ꯃꯌꯦꯛ ꯁꯦꯡꯅ ꯄꯜꯂꯤ ꯃꯁꯤꯗ ꯃꯍꯩ ꯃꯁꯤꯡ ꯇꯝꯕꯒꯤ ꯑꯩꯈꯣꯏꯒꯤ ꯀꯥꯡꯂꯣꯟꯗ ꯑꯩꯈꯣꯏ ꯆꯪꯗꯕ ꯌꯥꯗ꯭ꯔꯕ
ꯃꯆꯥꯛꯁꯤꯡ ꯍꯥꯏꯕꯗꯤ ꯈꯨꯗꯣꯡꯆꯥꯕꯁꯤꯡ ꯀꯌꯥ ꯑꯃ ꯄꯤꯔꯁꯨ ꯃꯁꯤ ꯃꯤꯌꯥꯝꯅ ꯄꯥꯝꯅꯕꯒꯤ ꯆꯥꯡ ꯅꯦꯝꯕ, ꯃꯁꯤꯗ ꯃꯤꯌꯥꯝꯅꯁꯨ ꯍꯦꯟꯅ ꯃꯁꯤ ꯀꯨꯞꯅ ꯊꯤꯖꯤꯟꯕꯤꯗꯕ, ꯑꯗꯒꯤ ꯂꯩꯔꯤꯕ ꯃꯃꯥ ꯃꯄꯥ ꯑꯣꯏꯕꯁꯤꯡꯅꯁꯨ ꯉꯁꯥꯏꯒꯤ ꯐ꯭ꯔꯤ ꯏꯗꯨꯀꯦꯁꯟ ꯐꯪꯒꯅꯤ ꯍꯥꯏꯗꯅ ꯐꯪꯉꯒꯁꯨ ꯃꯃꯥ ꯃꯄꯥ ꯑꯣꯏꯕꯁꯤꯡꯅꯁꯨ ꯇꯝꯍꯟꯅꯤꯡꯗꯕꯒꯤ ꯋꯥꯈꯜꯂꯣꯟ ꯑꯃ ꯄꯣꯛꯍꯜꯂꯤꯁꯦ ꯃꯁꯤ ꯂꯩꯉꯥꯛꯅꯁꯨ ꯃꯁꯤ ꯀꯔꯤꯒꯤꯅꯣ ꯍꯥꯏꯅ ꯀꯨꯞꯅ ꯌꯦꯡꯁꯤꯟꯕ ꯑꯃ ꯆꯪꯉꯤ꯫ ꯃꯁꯤꯗ ꯑꯃꯨꯛ ꯄꯜꯂꯤꯕꯁꯤ ꯑꯩꯈꯣꯏꯒꯤ ꯁꯦꯛꯁꯟ ꯅꯝꯕꯔ 4ꯗ RTEꯒꯤ ꯁꯦꯛꯁꯟ ꯅꯝꯕꯔ 4ꯗ ꯄꯜꯂꯤ, 4ꯗ A ꯑꯃꯗꯤ 4ꯒꯤ 1 ꯑꯃꯗꯤ 1ꯗ ABC ꯍꯥꯏꯗꯅ 2, 3, 3, 5 ꯍꯥꯏꯅ ꯑꯃ ꯂꯩ꯫ ꯃꯁꯤꯗ ꯑꯩꯈꯣꯏꯒꯤ class 1 to class 5 ꯐꯥꯎꯗ ꯑꯩꯈꯣꯏꯒꯤ 1 ꯀꯤꯂꯣꯃꯤꯇꯔ ꯃꯨꯛꯀꯤ ꯗꯤꯁꯇꯦꯟꯁꯇ ꯍꯥꯏꯔꯤꯕ ꯒꯚꯔꯟꯃꯦꯟꯠꯀꯤ ꯃꯍꯩꯂꯣꯏꯁꯪꯁꯤꯡ ꯊꯝꯕꯤꯒꯗꯧꯅꯤ ꯍꯥꯏꯕꯅꯤ꯫ ꯑꯗꯨꯒ class 6 to class 8 ꯐꯥꯎꯁꯤꯅ ꯑꯩꯈꯣꯏꯒꯤ 3 ꯀꯤꯂꯣꯃꯤꯇꯔꯁꯀꯤ ꯂꯩꯔꯤꯕ ꯋꯥꯀꯤꯡ ꯗꯤꯁꯇꯦꯟꯁ ꯐꯥꯎꯒꯤ ꯃꯅꯨꯡꯗ ꯐꯪꯒꯗꯧꯅꯤ ꯍꯥꯏꯕꯅꯤ꯫ ꯑꯗꯨꯕꯨ ꯉꯁꯤꯒꯤ ꯈꯨꯟꯅꯥꯏꯁꯤꯒꯤ ꯑꯩꯈꯣꯏꯒꯤ ꯂꯩꯔꯤꯕ ꯑꯍꯣꯡꯕ ꯏꯗꯨꯀꯦꯁꯟꯒꯤ ꯀꯥꯡꯂꯣꯟ ꯑꯁꯤꯅ ꯀꯃꯥꯏꯅ ꯇꯧꯒꯦ ꯍꯥꯏ ꯀꯥꯟꯗ ꯑꯩꯈꯣꯏ ꯄ꯭ꯔꯥꯏꯚꯦꯠ ꯁ꯭ꯀꯨꯜꯅ ꯃꯁꯤꯡ ꯊꯤꯉꯝꯗꯅ ꯑꯩꯈꯣꯏꯒꯤ ꯍꯦꯟꯒꯠꯂꯛꯄ, ꯑꯗꯨꯒ ꯂꯩꯉꯥꯛꯅꯁꯨ ꯃꯁꯤꯒꯨꯝꯕ ꯁꯤꯁꯇꯦꯝ ꯑꯁꯤꯗ ꯌꯦꯡꯁꯤꯟꯕꯒꯤ ꯃꯍꯨꯠꯇ ꯁꯦꯟꯖꯥꯎ ꯄꯥꯏꯕꯅ ꯍꯥꯡꯉꯤꯕ ꯁ꯭ꯀꯨꯜꯁꯤꯡ ꯑꯩꯈꯣꯏꯒꯤ ꯏꯟꯁꯇꯤꯇ꯭ꯌꯨꯁꯟꯁꯤꯡꯗ ꯍꯦꯟꯅ ꯀꯣꯛ ꯆꯨꯡꯁꯜꯂꯒ ꯍꯦꯟꯅ ꯃꯗꯨꯗ ꯍꯦꯟꯅ ꯐꯣꯀꯁ ꯄꯤꯔꯒ ꯊꯕꯛ ꯇꯧꯔꯛꯄꯁꯤ ꯑꯩꯈꯣই ꯈꯨꯗꯤꯡꯃꯛꯀꯤ ꯂꯥꯏꯕꯛ ꯊꯤꯕꯅꯤ꯫ ꯃꯁꯤꯅ ꯑꯩꯈꯣꯏꯅ ꯈꯪꯉꯤ, ꯃꯤꯌꯥꯝꯅꯁꯨ ꯈꯪꯉꯤ, ꯃꯍꯩꯂꯣꯏꯁꯪꯁꯤꯡ ꯂꯩꯉꯥꯛꯀꯤ ꯃꯍꯩꯂꯣꯏꯁꯪꯁꯤꯡ ꯅꯣꯡꯃ ꯅꯣꯡꯃꯒꯤ ꯁꯤꯊꯔꯛꯑꯦ ꯍꯥꯏꯕꯁꯦ ꯃꯁꯤꯅꯁꯨ ꯃꯌꯦꯛ ꯁꯦꯡꯅ ꯂꯥꯔꯕ ꯈꯨꯗꯝ ꯑꯃꯅꯤ꯫ ꯃꯗꯨꯅ ꯑꯩꯈꯣꯏꯒꯤ ꯁ꯭ꯀꯨꯜ ꯇꯧꯕꯤꯔꯤꯕ ꯁ꯭ꯀꯨꯜ ꯐꯥꯎꯟꯗꯔꯁꯤꯡꯗ ꯂꯩꯉꯥꯛꯀꯤ ꯁꯤꯒꯨꯝꯕ ꯑꯩꯈꯣꯏꯒꯤ ꯑꯣꯖꯥꯁꯤꯡ ꯌꯥꯎꯁꯟꯕ꯭ꯔꯥ ꯍꯥꯏꯕꯗꯨ ꯐꯖꯅ ꯃꯣꯅꯤꯇꯔ ꯇꯧꯕꯤꯒꯗꯧꯕꯅꯤ꯫ ꯑꯗꯨꯒ ꯀꯣꯆꯤꯡ ꯏꯟꯁꯇꯤꯇ꯭ꯌꯨꯁꯟ ꯑꯩꯈꯣꯏ ꯃꯐꯝ ꯈꯨꯗꯤꯡꯃꯛꯇ ꯍꯥꯡꯉꯤꯕꯁꯤꯡ ꯑꯁꯤꯁꯨ ꯌꯦꯡꯁꯤꯟꯕꯤꯔꯒ ꯑꯩꯈꯣꯏ ꯂꯩꯉꯥꯛꯀꯤ ꯑꯣꯖꯥꯁꯤꯡ ꯌꯥꯎꯁꯟꯕ꯭ꯔꯥ, ꯃꯁꯤꯗ ꯌꯥꯎꯔꯒꯗꯤ ꯃꯁꯤꯗ ꯑꯩꯈꯣꯏ ꯇꯣꯛꯀꯗꯧꯅꯤ ꯍꯥꯏꯕꯁꯤ ꯒꯚꯔꯟꯃꯦꯟꯠꯀꯤ ꯅꯣꯇꯤꯁ ꯑꯃꯗꯤ ꯃꯦꯃꯣ ꯑꯣꯐꯤꯁ ꯃꯦꯃꯣꯔꯤꯗ ꯃꯌꯦꯛ ꯁꯦꯡꯅ ꯄꯜꯂꯕꯅꯤ꯫ ꯃꯁꯤ ꯚꯥꯏꯑꯣꯂꯦꯠ ꯇꯧꯔꯒꯗꯤ ꯒꯚꯔꯟꯃꯦꯟꯠꯅ ꯉꯁꯤꯐꯥꯎꯗ ꯑꯩꯈꯣꯏ ꯌꯦꯡꯁꯤꯟꯕꯒꯤ ꯃꯃꯤ ꯇꯥꯗꯦ꯫ ꯃꯁꯤ ꯅꯣꯇꯤꯁ ꯈꯛ ꯊꯣꯛꯑꯒ ꯑꯣꯐꯤꯁ ꯃꯦꯃꯣꯔꯦꯟꯗꯝ ꯈꯛ ꯊꯣꯛꯑꯒ ꯊꯝꯕꯒꯤ ꯃꯑꯣꯡ ꯑꯣꯏꯔꯒꯗꯤ ꯃꯁꯤꯒꯨꯝꯕꯒꯤ ꯊꯕꯛꯁꯤ ꯇꯧꯔꯣꯏꯗꯕꯅꯤ ꯍꯥꯏꯕꯁꯤꯃ ꯊꯝꯖꯔꯒ ꯃꯈꯥ ꯇꯥꯔꯛꯄꯗ ꯃꯁꯤꯒꯨꯝꯕꯒꯤ ꯑꯩꯈꯣꯏꯒꯤ ꯒꯚꯔꯟꯃꯦꯟꯠꯀꯤ ꯑꯣꯖꯥꯁꯤꯡꯅ ꯀꯣꯆꯤꯡ ꯑꯃꯗꯤ ꯄ꯭ꯔꯥꯏꯚꯦꯠ ꯑꯩꯈꯣꯏꯒꯤ ꯏꯟꯁꯇꯤꯇ꯭ꯌꯨꯁꯟꯁꯤꯡ ꯍꯥꯡꯉꯀꯥꯟꯗ ꯊꯕꯛ ꯊꯧꯔꯝ ꯀꯌꯥ ꯑꯃ ꯄꯥꯏꯈꯠꯂꯕꯗꯤ ꯃꯁꯤꯗ MSC ꯑꯃ ꯊꯦꯡꯅꯔꯒꯗꯤ ꯑꯩꯈꯣই ꯃꯃꯤꯡ ꯃꯊꯥ ꯈꯨꯗꯛꯇ ꯃꯤꯌꯥꯝꯗ ꯂꯥꯎꯊꯣꯛ ꯈꯪꯍꯟꯒꯅꯤ꯫ ꯑꯗꯨꯒ ꯂꯩꯉꯥꯛꯅꯁꯨ ꯑꯊꯨꯕꯗ ꯃꯁꯤ ꯌꯦꯡꯁꯤꯟꯒꯗꯧꯅꯤ ꯍꯥꯏꯕꯁꯤꯃ ꯊꯝꯖꯤꯟꯖꯔꯒ ꯁꯥꯏꯗ ꯍꯥꯏꯖꯤꯟꯖꯔꯤ꯫